Dollyna garidu asum thawi korona tungdagi kaidano nangna jatoisibo Dollyna tumina tongko wayam ngangkano asigi turel chawbasida kanna thaujajani yam hangjarakano na Koraudu Dollyna turel achawbada thaudani hairakpa aduda wa hangninglamba mayam adu loina kauthokre tuminna chupchapta laikre Dolly di lona nokli asum lakpaduna garden amadi changlakle garidu mafam chana park toksinlamlaga manungda punna changminarakle Korauna aigi dress matasiga nangna puraiba mafamsiga chanabadi khara watpa malida Dollyna is kanana haiba sida laiba mayam sidagine nangna ihene phajaba kamda khalunu ai leiri mi amatana nangonda karan ngangakpadane ai tauge pakhatlunu kamta asumna anidu asum changlakpaduna khara chikpa mafam mi khara lanba jaga amada anidu phaminai Korau su Dolly su ngai hakti tumin leinai Dollyna dakora Korauna koinu tumina sum leiriduba wari khara su sanasi kainu ni wangang mandrasu chinyanam thibani ko Korauna kari warino aina sadisibo tabak sujaraga leijaba aibu nangna mafam sida pubiraga waridi nangna sarakadauba nangna aibu wari sada yade hairagana ne aina che kamaina sai haibagi warido adu oina lido ngaire Dollyna as yare to leirang khoi mugi wari sasena leikol sida laaga che ki wari amu pusile tawise Koraudi Dollyna hairiba ngangliba mayam adu karisu thoina khanjilude panghai haiba pangang nganglibani haiduna adum magi thopa ama leithoi Dolly di mana nungshijaba nupa aduna manakta gafamduna leishinba adudadi masadu mathum marang haure Korauda amuk yeng napidu amuk foi asum tauduna manakta hauramba napi kharadi pungko koksilakle matau adu Korauna uraduna noklaga kaino nangdiam sathina nanakta tumina haujaramba napi singdu loina phoidalidubo marui koko adana yengwon thoknu nungai khidreda Dollyna dakora asengba masam haurambadagi maru kokhibase yengba nungaiteko Korauna nungaidabane yam nokningbane masak singdu uraga ado nangna ganaru ko adine nachinthi haini Shaolin Soccer gi heroine do mani he asi haiduna Koraudu mapi taba makai heknoi Dollyna Korauda munna yenglaga aigi thamoisisu ahanadine masa mareng kaya ma phandoktuna ingau ngauna iranglangna leijarambane adubu nangbu hek uruba mikuptudagi masa mareng mayamdo nongmagi sumkenduna mangkhiduna ne haujikti amta leitre aigi thamoisisu maru kokpa habado oirare Koraudu noklambadu chap leplaga Dollyda yenglaga koino nangna mu thamoi maru kokbo koktaba kaina amu tawsilaiduna ai kokko loina ngaujai ko kaino nangna haininglido singna dum hairo Dollyna dakora I love you Korau Dollyda munna adum yengduna lei wadi makhata na nganglakhidre Dollyna asengbani dakora ai nangbu thamoi singna nungsiye Korauna tapna hairei Dolly nangna ibu nungsibiba aigidi laibak yamna phabani adubu nangdi aina ichangumna sukhale adugi su mathakta pabunga nangagi natengna aina ngasi yamna laina yumbu bangam jaribane aibu nangi nabungumna adum nungsibiyo kari su kaide aina sunangbu ichangumna adum nungsijage Dollyna yaro kaisu mina sukuina aigi nupa oigena ahing nungthil chupa khanduna laaga ibungoina nungsiu kaina ka ngamjadre khoi aigi nupa oina adum nungsini yadaba yaro ko dakora mi sibuk dane ikai na hairi ne
ꯑꯩꯗꯤꯅꯦ ꯑꯩꯈꯣꯏ ꯄꯄꯥ ꯅꯣꯏꯗ ꯊꯥꯔꯛꯑꯒꯅꯦ ꯍꯥꯏꯍꯟꯒꯦ ꯇꯧꯕꯅꯦꯕ ꯑꯗꯨꯗ ꯑꯩꯅ ꯍꯥꯟꯅ ꯍꯥꯏꯈꯤꯒꯦꯅ ꯍꯥꯏꯕꯩ ꯋꯥꯅꯤꯗ ꯀꯣꯔꯧ ꯑꯃꯨꯛꯁꯨ ꯗꯣꯂꯤꯒꯤ ꯋꯥꯉꯥꯡ ꯑꯗꯨꯗ ꯅꯣꯛꯅꯤꯡꯕꯁꯨ ꯐꯥꯎꯔꯤ ꯑꯗꯨꯕꯨ ꯃꯇꯥꯡ ꯑꯗꯨ ꯅꯣꯛꯂꯨꯕ ꯌꯥꯗꯦ ꯈꯟꯗꯨꯅ ꯈꯥꯡꯖꯤꯜꯂꯤ ꯑꯗꯨꯒ ꯑꯁꯨꯝꯅ ꯍꯥꯏꯔꯛꯏ ꯅꯪꯕꯨ ꯅꯨꯡꯁꯤꯕ ꯍꯥꯏꯕꯁꯤ ꯀꯔꯤꯅꯣ ꯈꯪꯂꯕꯅꯦ ꯑꯗꯨꯒ ꯍꯥꯟꯅ ꯅꯨꯡꯁꯤꯅꯕꯒꯗꯤ ꯂꯩꯔꯛꯈꯤꯕ꯭ꯔꯣ ꯗꯣꯂꯤꯅ ꯑꯩ ꯀꯅꯥꯝꯇꯒ ꯅꯨꯡꯁꯤꯅꯕꯒꯤ ꯃꯔꯤ ꯂꯩꯔꯛꯇ꯭ꯔꯤ ꯗꯥ ꯀꯣꯔꯧꯅ ꯑꯩꯒꯤꯗꯤ ꯑꯍꯥꯟꯕꯅꯤ ꯑꯗꯨꯒ ꯑꯔꯣꯏꯕꯁꯨ ꯑꯣꯏꯒꯗꯣꯏꯅꯤ ꯀꯣꯔꯧꯅ ꯈꯖꯤꯛꯇꯪ ꯅꯣꯛꯂꯒ ꯅꯨꯡꯁꯤꯕꯒꯤ ꯃꯌꯥꯏꯁꯦ ꯀꯌꯥꯃꯨꯛ ꯌꯥꯝꯅ ꯀꯜꯂꯤ ꯍꯥꯏꯕꯗꯣ ꯅꯪꯗꯤ ꯅꯨꯡꯁꯤꯅꯕ ꯂꯩꯔꯛꯇꯕꯅꯤꯅ ꯈꯪꯂꯝꯈꯤꯔꯣꯏ ꯑꯗꯨꯕꯨ ꯑꯩꯗꯤ ꯅꯨꯡꯁꯤꯕꯒꯤ ꯃꯩꯅ ꯊꯃꯣꯏꯁꯤꯗ ꯆꯨꯔꯨꯗꯨꯅ ꯊꯃꯣꯏꯁꯦ ꯀꯥꯊꯦꯛꯂꯨꯔꯕ ꯃꯤꯁꯛ ꯑꯃꯅꯤ ꯑꯩ ꯅꯪꯒꯤ ꯅꯐꯝꯗꯁꯨ ꯃꯤꯅꯝꯕ ꯄꯥꯝꯗꯦ ꯑꯩ ꯌꯨꯝ ꯄꯥꯜꯂꯔꯣꯏ ꯍꯥꯏꯅ ꯂꯦꯞꯈ꯭ꯔꯦ ꯗꯣꯂꯤꯅ ꯗꯥ ꯀꯣꯔꯧꯕꯨ ꯅꯨꯡꯁꯤꯅꯕ ꯃꯤ ꯂꯩꯕ꯭ꯔꯅꯦ ꯀꯣꯔꯧꯅ ꯁꯣꯔ ꯑꯃ ꯁꯥꯡꯅ ꯍꯣꯟꯗꯣꯛꯂꯒ ꯂꯩꯔꯝꯃꯦ ꯑꯗꯨꯕꯨ ꯍꯧꯖꯤꯛꯇꯤ ꯂꯩꯇ꯭ꯔꯦ ꯃꯍꯥꯛꯇꯨꯗꯤ ꯌꯨꯝꯅꯥꯛ ꯁꯥꯒꯩ ꯑꯣꯟꯈ꯭ꯔꯦ ꯐꯔꯦꯁꯦ ꯁꯤꯒꯤ ꯋꯥꯁꯦ ꯇꯣꯛꯂꯁꯦ ꯍꯟꯅꯕ ꯇꯧꯔꯁꯦ ꯗꯣꯂꯤꯅ ꯑꯌꯥ ꯑꯩꯗꯤ ꯄꯥꯈꯠꯂꯨꯔꯦꯗꯅ ꯃꯌꯨꯝ ꯄꯥꯟꯈ꯭ꯔꯦ ꯍꯥꯏꯕꯗꯨꯗꯗꯤ ꯒ꯭ꯌꯥꯟ ꯈꯪꯇꯥ ꯍꯦꯛ ꯇꯥꯏꯍꯦ ꯑꯩꯗꯤ ꯈꯪꯗꯦꯀꯣ ꯑꯩꯗꯤ ꯗꯥ ꯀꯣꯔꯧꯗ ꯂꯩꯔꯗꯧꯅꯤ ꯌꯥꯒꯦꯔꯥ ꯌꯥꯔꯣꯏꯒꯦꯔꯥ ꯐꯥꯔ ꯂꯧꯔꯅꯤ ꯑꯩꯗꯤ ꯗꯥ ꯀꯣꯔꯧꯒꯤ ꯊꯃꯣꯏꯗꯣ ꯃꯩ ꯀꯩꯁꯨ ꯆꯥꯛꯍꯜꯂꯣꯏꯌꯦ ꯌꯥꯝꯅꯁꯨ ꯁꯥꯍꯟꯗꯕꯤ ꯌꯥꯝꯅꯁꯨ ꯏꯪꯍꯟꯗꯕꯤꯗ ꯌꯥꯝꯅ ꯅꯨꯡꯉꯥꯏꯕ ꯃꯑꯣꯡꯗ ꯊꯝꯕꯤꯗꯣꯏꯅꯦ ꯁꯦ ꯌꯥꯔꯣꯕ ꯗꯥ ꯀꯣꯔꯧ ꯅꯨꯡꯁꯤ ꯍꯥꯏꯔꯛꯑꯣ ꯍꯥꯏꯕꯅꯦ ꯁꯦꯕ ꯀꯣꯔꯧꯅ ꯅꯣꯛꯂꯒ ꯑꯣ ꯑꯩꯗꯤꯅꯦ ꯌꯨꯝ ꯄꯥꯜꯂꯔꯣꯏꯌꯦ ꯌꯨꯝ ꯄꯥꯜꯂꯒ ꯍꯌꯦꯡ ꯅꯨꯄꯤ ꯑꯉꯥꯡ ꯊꯥꯛꯄ ꯉꯝꯂꯣꯏꯕ ꯌꯥꯝ ꯋꯥꯏꯑꯦꯕ ꯑꯩ ꯗꯣꯂꯤꯅ ꯑꯗꯨꯒꯤꯗꯤ ꯅꯪꯉꯣꯟꯗ ꯀꯩꯁꯨ ꯋꯥꯕꯤꯌꯨ ꯍꯥꯏꯗꯦ ꯅꯪꯅꯕꯨ ꯌꯥꯔꯗꯤꯅꯦ ꯑꯩ ꯅꯣꯏꯅ ꯊꯥꯛꯄꯤꯒꯦ ꯁꯦ ꯌꯥꯔꯦ ꯍꯥꯏꯔꯛꯑꯣ ꯍꯥꯏꯕ ꯗꯥ ꯀꯣꯔꯧ ꯗꯣꯂꯤꯅ ꯀꯣꯔꯧꯒꯤ ꯐꯨꯔꯤꯠꯇ ꯑꯃꯨꯛ ꯄꯥꯏ ꯃꯈꯨꯠꯇ ꯑꯃꯨꯛ ꯌꯥꯟ ꯇꯧꯗꯨꯅ ꯁꯨꯔꯨ ꯁꯨꯔꯨ ꯍꯦꯛ ꯅꯩꯔꯦ ꯗꯣꯂꯤꯒꯤ ꯏꯉꯥꯎ ꯉꯥꯎꯖꯕꯤ ꯃꯇꯧ ꯑꯗꯨꯗ ꯀꯣꯔꯧꯁꯨ ꯊꯃꯣꯏꯅꯨꯡꯗ ꯅꯨꯡꯁꯤꯕꯗꯤ ꯑꯗꯨꯝ ꯐꯥꯎꯖꯔꯤꯕꯅꯤ ꯑꯗꯨꯕꯨ ꯊꯃꯣꯏ ꯀꯜꯂꯤꯕꯅꯤ ꯅꯨꯄꯥꯗꯤ ꯍꯥꯏꯈ꯭ꯔꯕꯗꯤ ꯂꯣꯏꯔꯦ ꯍꯥꯏꯕꯒꯤ ꯃꯑꯣꯡꯗ ꯁꯤꯈꯥꯡ ꯈꯥꯡꯗꯨꯅ ꯂꯩ ꯗꯣꯂꯤ ꯑꯉꯥꯡ ꯃꯆꯥꯗꯧꯅ ꯅꯤꯡꯉꯥꯏ ꯇꯧꯏ ꯁꯨꯔꯨ ꯁꯨꯔꯨ ꯅꯩ ꯀꯣꯔꯧꯅ ꯅꯨꯄꯥ ꯊꯣꯛꯂꯕꯅꯤ ꯀꯥꯏꯅ ꯈꯥꯡꯗꯨꯅ ꯂꯩꯔꯤꯕ ꯑꯁꯤꯕꯨ ꯗꯣꯂꯤꯒꯤ ꯆꯀ꯭ꯔꯤꯗ ꯀꯌꯥꯝ ꯀꯨꯏꯅ ꯈꯥꯡꯕꯕꯨ ꯉꯝꯒꯗꯧꯔꯤꯕ ꯈꯣꯡꯂꯒ ꯈꯪꯉꯤ ꯍꯥꯏꯕꯗꯨꯅꯤ ꯗꯣꯂꯤꯅ ꯑꯣ ꯑꯩꯅ ꯐꯖꯅ ꯍꯥꯏꯖꯕꯁꯤꯗ ꯌꯥꯗ꯭ꯔꯕꯅꯦꯕꯀꯣ ꯑꯗꯨ ꯑꯣꯏꯔꯗꯤ ꯈꯪꯉꯤ ꯑꯁ꯭ꯋꯥꯏꯒꯤ ꯃꯤ ꯈꯔ ꯌꯥꯝ ꯂꯩꯔꯤꯕ ꯃꯐꯝꯁꯦ ꯑꯁꯤꯗ ꯆꯪꯁꯤꯜꯂꯦꯗꯅ ꯗꯥ ꯀꯣꯔꯧ ꯑꯥꯏ ꯂꯚ ꯌꯨ ꯑꯅ ꯀꯣꯏꯔꯥꯎ ꯂꯥꯎꯔꯒꯅꯦ ꯅꯅꯥꯛꯇ ꯑꯃꯨꯛ ꯆꯦꯟꯁꯤꯜꯂꯛꯀꯦ ꯈꯪꯅꯤꯕ ꯅꯪ ꯑꯁꯤ ꯍꯥꯏꯗꯨꯅ ꯗꯣꯂꯤꯗꯨ ꯆꯦꯟꯈꯤꯒꯦ ꯇꯧꯏ ꯀꯣꯔꯧꯅ ꯗꯣꯂꯤꯒꯤ ꯃꯈꯨꯠꯇꯨ ꯐꯥꯔꯒ ꯏꯕꯦꯝꯃ ꯅꯪ ꯑꯗꯨꯗꯗꯤ ꯇꯧꯕꯤꯒꯅꯨ ꯑꯩꯒꯤ ꯏज्ꯖꯠꯁꯨ ꯈꯔ ꯌꯦꯡꯕꯤꯌꯨꯀꯣ ꯑꯩ ꯃꯌꯥꯝ ꯃꯃꯥꯡꯁꯤꯗ ꯄꯨꯡꯂꯣꯏ ꯂꯣꯏꯕ ꯇꯥꯔꯦꯃꯤ ꯗꯣꯂꯤꯅ ꯑꯩꯅ ꯍꯥꯏꯕꯗꯨ ꯌꯥꯒꯦꯔꯥ ꯌꯥꯔꯣꯏꯒꯦꯔꯥ ꯑꯗꯨꯗꯤ ꯀꯣꯔꯧꯅ ꯑꯁ ꯑꯩ ꯌꯥꯔꯒꯦꯕꯁꯦ ꯅꯪꯁꯤꯗꯤꯕ ꯉꯥꯡꯅꯕꯒ ꯑꯃꯠꯇ ꯉꯝꯕꯖꯥꯠ ꯅꯠꯇꯦꯍꯦ ꯗꯣꯂꯤꯅ ꯍꯔꯥꯎꯅ ꯑꯁꯦꯡꯕꯩꯔꯣ ꯗꯥ ꯀꯣꯔꯧ ꯍꯥꯏꯗꯨꯅ ꯀꯣꯔꯧꯗ ꯆꯦꯠꯅ ꯀꯣꯟꯁꯤꯜꯂꯤ ꯀꯣꯔꯧꯅ ꯍꯣꯏꯃꯦ ꯑꯁꯦꯡꯕꯅꯦꯃꯦ ꯁꯦ ꯊꯥꯗꯣꯛꯁꯦ ꯆꯠꯂꯁꯤ ꯂꯥꯎ ꯊꯦꯡꯈ꯭ꯔꯅꯤ ꯅꯨꯃꯤꯠꯁꯤꯁꯨ ꯇꯥꯈꯤꯗꯧꯔꯦ ꯗꯣꯂꯤꯅ ꯀꯣꯔꯧꯗ ꯀꯣꯜꯂꯝꯕ ꯑꯗꯨ ꯊꯥꯗꯣꯛꯂꯒ ꯆꯠꯂꯁꯦ ꯑꯗꯨ ꯗꯥ ꯀꯣꯔꯧ ꯀꯣꯔꯧꯅ ꯀꯔꯤ ꯑꯃꯨꯛ ꯋꯥꯠꯂꯤꯒꯦ ꯑꯗꯣ ꯍꯥꯏꯔꯒ ꯑꯃꯨꯛ ꯂꯦꯞꯈ꯭ꯔꯤꯗꯨꯅ ꯗꯣꯂꯤꯅ ꯆꯠꯅ ꯆꯠꯅ ꯀꯣꯔꯧꯒꯤ ꯑꯣꯏ ꯊꯪꯕ ꯃꯈꯨꯠꯇ ꯀꯣꯜꯂꯒ ꯑꯗꯣ ꯅꯨꯡꯁꯤꯅꯔꯕꯅꯤꯅꯅꯦ ꯅꯨꯡꯇꯤꯒꯤ ꯋꯥꯔꯤ ꯁꯥꯁꯦꯕ ꯀꯣ ꯀꯣꯔꯧꯅ ꯆꯠꯊꯣꯏ ꯃꯁꯤ ꯑꯉꯥꯡꯁꯤꯗꯤ ꯅꯣꯏꯒꯤ ꯊꯕꯛꯅꯤ ꯑꯩꯅ ꯁꯨꯔꯤꯗꯣ ꯑꯗꯨꯗ ꯑꯗꯨꯝ ꯂꯥꯛꯑꯣ ꯊꯕꯛ ꯁꯨꯃꯤꯟꯅꯁꯤ ꯗꯣꯂꯤꯅ ꯑꯩꯁꯨ ꯍꯌꯦꯡꯗꯒꯤ ꯊꯕꯛ ꯁꯨꯕ ꯂꯥꯛꯑꯒꯦ ꯑꯗꯨꯒ ꯗꯥ ꯀꯣꯔꯧꯒ ꯄꯨꯟꯅ ꯁꯨꯃꯤꯟꯅꯁꯤꯀꯣ ꯀꯣꯔꯧꯅ ꯅꯣꯛꯂꯒ ꯐꯥꯒꯤ ꯇꯧꯅꯤꯍꯦ ꯊꯕꯛ ꯁꯨꯕꯗꯤ ꯌꯥꯎꯔꯨꯅꯨ ꯄꯥꯕꯨꯡꯅ ꯑꯃꯨꯛ ꯐꯨꯕꯤꯅꯤ ꯑꯁꯨꯝꯅ ꯑꯅꯤꯗꯨ ꯍꯔꯥꯎ ꯍꯔꯥꯎ ꯑꯃꯨꯛ ꯍꯟꯃꯤꯟꯅꯔꯛꯂꯦ ꯅꯨꯃꯤꯠ ꯑꯗꯨꯗꯒꯤ ꯍꯧꯗꯨꯅ ꯀꯣꯔꯧꯒ ꯗꯣꯂꯤꯒꯁꯨ ꯊꯃꯣꯏ ꯁꯦꯡꯅ ꯅꯨꯡꯁꯤꯅꯕ ꯍꯥꯏꯕꯗꯨ ꯑꯣꯏꯔꯦ ꯀꯣꯔꯧꯁꯨ ꯊꯕꯛ ꯃꯐꯝꯗ ꯉꯟꯅ ꯂꯥꯛꯇꯨꯅ ꯗꯣꯂꯤꯕꯨ ꯂꯣꯟꯅ ꯌꯦꯡꯖꯩ ꯅꯨꯄꯤꯗꯨꯁꯨ ꯃꯌꯨꯝꯗ ꯀꯂꯩꯅꯤ ꯀꯥꯎꯈ꯭ꯔꯦ
ꯆꯦꯛꯀꯣꯟꯗꯇ ꯑꯗꯨꯝ ꯂꯩꯈ꯭ꯔꯦ꯫ ꯃꯃꯥꯟꯅꯕꯤꯁꯤꯡꯅ ꯀꯣꯏꯕ ꯆꯠꯂꯨꯁꯤ, ꯄꯥꯔꯇꯤ ꯇꯧꯁꯤ ꯍꯥꯏꯕ ꯈꯨꯗꯤꯡꯃꯛ ꯗꯣꯂꯤꯗꯤ ꯌꯥꯎꯔꯔꯣꯏ ꯍꯥꯏꯗꯨꯅ ꯁꯨꯡꯌꯥꯎ ꯌꯥꯎꯈꯤꯗ꯭ꯔꯦ꯫ ꯑꯗꯨꯒ ꯇꯉꯥꯏ ꯐꯗꯅ ꯌꯥꯎꯕ ꯇꯥꯔꯕꯁꯨ ꯀꯣꯔꯧꯒ ꯂꯣꯏꯅꯗꯨꯅ ꯑꯗꯨꯝ ꯆꯠꯂꯦ꯫ ꯀꯣꯔꯧꯁꯨ ꯌꯥꯎꯔꯕꯅꯤꯅ ꯃꯈꯣꯏꯅ ꯍꯥꯟꯅ ꯆꯥꯔꯝꯕ ꯊꯛꯂꯝꯕ ꯃꯌꯥꯝ ꯑꯗꯨ ꯑꯃꯠꯇ ꯇꯧꯕ ꯌꯥꯗ꯭ꯔꯦ꯫ ꯃꯃꯥꯟꯅꯕꯤ ꯑꯍꯨꯝꯗꯨꯗꯤ ꯗꯣꯂꯤꯗ ꯁꯥꯎꯅꯤꯡꯕꯅ ꯂꯣꯏꯔꯕꯅꯤ꯫ ꯑꯗꯨꯕꯨ ꯍꯥꯏꯔꯨꯔꯁꯨ ꯗꯣꯂꯤꯅ ꯑꯆꯨꯝꯕ ꯁꯥꯗꯨꯅ ꯍꯦꯛꯇ ꯉꯥꯡꯏ꯫ ꯑꯁꯨꯝꯅ ꯑꯁꯨꯝ ꯇꯧꯔꯛꯄꯗꯒꯤ ꯗꯣꯂꯤ ꯍꯣꯏꯒꯤ ꯄꯥꯔꯇꯤꯗꯨꯁꯨ ꯒ꯭ꯌꯥꯟ ꯇꯥꯕ ꯍꯧꯔꯛꯂꯦ꯫ ꯆꯥꯔꯝꯕ ꯊꯛꯂꯝꯕ ꯃꯌꯥꯝ ꯑꯗꯨ ꯑꯃꯠꯇ ꯆꯥꯈꯤꯗ꯭ꯔꯦ꯫ ꯀꯣꯔꯧꯁꯨ ꯃꯥꯅ ꯊꯕꯛ ꯁꯨꯕꯗꯒꯤ ꯐꯪꯂꯛꯄ ꯁꯦꯜꯁꯤꯡ ꯑꯗꯨꯅ ꯃꯆꯟꯅꯨꯄꯤꯒꯤ ꯂꯥꯏꯔꯤꯛ ꯇꯝꯕꯗ ꯈꯔ ꯆꯪꯖꯔꯕꯁꯨ ꯑꯔꯦꯝꯕ ꯑꯗꯨꯅ ꯑꯁꯨꯝ ꯇꯨꯡꯁꯤꯟꯗꯨꯅ ꯃꯔꯨꯞ ꯃꯆꯥ ꯃꯆꯥ ꯌꯥꯎꯗꯨꯅ ꯁꯨꯝ ꯇꯦꯛ ꯇꯦꯛ ꯍꯧꯗꯣꯛꯅꯔꯛꯂꯦ꯫ ꯍꯥꯟꯅ ꯋꯥꯔꯝꯕ ꯑꯗꯨ ꯈꯔ ꯃꯈꯩꯗꯤ ꯐꯒꯠꯂꯛꯂꯦ꯫ ꯀꯟꯅ ꯍꯣꯠꯅꯖꯗꯨꯅ ꯄꯤꯛꯇꯛꯅ ꯆꯦꯛꯀꯤ ꯌꯨꯝ ꯃꯆꯥ ꯑꯃꯁꯨ ꯁꯥꯕ ꯉꯝꯖꯔꯦ꯫ ꯄꯨꯝꯅꯃꯛ ꯑꯁꯤ ꯌꯥꯏꯁ꯭ꯀꯨꯜ ꯑꯃꯗꯤ ꯗꯣꯂꯤꯅ ꯀꯣꯔꯧꯕꯨ ꯃꯈꯣꯏꯒꯤ ꯆꯦꯛꯀꯣꯟꯗ ꯊꯕꯛ ꯁꯨꯕ ꯌꯥꯎꯍꯟꯕꯗꯒꯤꯅꯤ ꯍꯥꯏꯕꯗ ꯀꯔꯤꯁꯨ ꯂꯥꯜꯂꯣꯏ꯫ ꯑꯗꯨꯕꯨ ꯀꯣꯔꯧꯅ ꯑꯁꯤꯒꯨꯝꯅ ꯈꯔ ꯅꯨꯡꯉꯥꯏꯖꯔꯛꯄꯒꯤ ꯊꯥꯛꯇ ꯂꯩꯔꯤꯕ ꯑꯁꯤꯗꯤ ꯃꯥꯒꯤ ꯍꯣꯠꯅꯖꯃꯟꯅꯅꯤ꯫ ꯃꯁꯤꯗ ꯀꯅꯥꯗꯒꯤꯁꯨ ꯃꯥꯅ ꯃꯇꯦꯡ ꯅꯤꯈꯤꯗꯦ꯫ ꯃꯥꯅ ꯌꯨꯝ ꯁꯥꯔꯛꯄ ꯃꯇꯝꯗ ꯗꯣꯂꯤꯒ ꯌꯥꯏꯁ꯭ꯀꯨꯜꯒꯅ ꯃꯇꯦꯡ ꯄꯥꯡꯒꯦ ꯍꯥꯏꯗꯨꯅ ꯐꯅ ꯀꯟꯅ ꯍꯥꯏꯖꯩ꯫ ꯑꯗꯨꯕꯨ ꯀꯣꯔꯧꯅ ꯃꯇꯦꯡ ꯑꯗꯨ ꯂꯧꯈꯤꯗꯦ꯫ ꯑꯁꯨꯝꯅ ꯀꯣꯔꯧꯅ ꯈꯔ ꯈꯔ ꯑꯁꯨꯝ ꯅꯨꯡꯉꯥꯏꯈꯠꯂꯛꯄ ꯑꯁꯤ ꯎꯕꯗ ꯔꯤꯇꯥꯒꯤ ꯃꯄꯥ ꯏꯕꯣꯍꯜꯗꯤ ꯃꯈꯣꯏꯗꯧ ꯁꯤꯛꯄꯅ ꯂꯣꯏꯔꯦ꯫ ꯇꯣꯝꯕꯤꯅꯧꯁꯨ ꯃꯥꯒꯤ ꯊꯕꯛꯅ ꯌꯥꯗꯕꯗꯒꯤ ꯀꯣꯔꯧꯒ ꯅꯣꯡꯃꯇ ꯄꯥꯎ ꯐꯥꯎꯅꯗꯨꯅ ꯁꯦꯒ ꯃꯥꯏꯒ ꯇꯥꯟꯅꯖꯕꯁꯨ ꯐꯪꯗ꯭ꯔꯦ꯫ ꯀꯣꯔꯧ ꯐꯅ ꯌꯥꯝꯅ ꯅꯨꯡꯉꯥꯏꯖꯔꯕꯁꯨ ꯃꯥꯒꯤ ꯊꯕꯛ ꯑꯗꯨꯗꯤ ꯁꯨꯕ ꯆꯠꯄ ꯑꯗꯨꯃꯛ ꯂꯦꯞꯇꯦ꯫ ꯅꯣꯡꯃ ꯀꯣꯔꯧꯅ ꯊꯕꯛ ꯆꯠꯀꯦ ꯍꯥꯏꯗꯨꯅ ꯃꯆꯟꯅꯨꯄꯤꯕꯨ ꯁ꯭ꯀꯨꯜꯗ ꯊꯤꯟꯕꯤꯔꯝꯂꯒ ꯂꯝꯕꯤꯗ ꯑꯁꯨꯝ ꯂꯥꯛꯄꯗ ꯏꯕꯣꯍꯜꯒ ꯊꯦꯡꯅꯔꯦ꯫ ꯏꯕꯣꯍꯜꯅ ꯀꯣꯔꯧꯕꯨ ꯎꯕꯗ ꯀꯣꯔꯧꯒꯤ ꯃꯅꯥꯛꯇ ꯆꯪꯁꯤꯜꯂꯛꯇꯨꯅ, "ꯏꯕꯨꯡꯉꯣ ꯀꯣꯔꯧ, ꯅꯪꯕꯨ ꯑꯃꯨꯛꯇ ꯉꯥꯏꯈꯣꯅꯦ." ꯀꯣꯔꯧꯅ, "ꯀꯔꯤ ꯇꯥꯛꯄꯤꯒꯗꯕ ꯏꯄꯜ?" ꯏꯕꯣꯍꯜꯅ ꯌꯥꯝꯅ ꯎꯁꯤꯠꯇꯅ, "ꯅꯪꯅ ꯁꯨꯔꯤꯕ ꯊꯕꯛꯁꯤꯕꯨ ꯀꯔꯤ ꯊꯕꯛꯅꯣꯅꯦ? ꯍꯥꯏꯗꯤ ꯌꯥꯝ ꯊꯨꯅ ꯌꯨꯝ ꯀꯩꯒ ꯁꯥꯒꯠꯇꯅ ꯇꯧꯔꯛꯂꯤꯁꯤꯕꯨ ꯅꯪꯕꯨ ꯃꯣꯏꯒꯤ ꯑꯔꯣꯟꯕ ꯀꯔꯕꯥꯔꯒꯗꯨ ꯇꯧꯔꯕ꯭ꯔꯥ ꯍꯥꯏꯋꯥꯅꯤ?" ꯀꯣꯔꯧꯅ ꯅꯣꯛꯂꯒ, "ꯏꯄꯜꯅ ꯅꯨꯡꯁꯤꯕꯤꯗꯅ ꯄꯪꯈꯟꯊꯦ ꯈꯟꯖꯤꯟꯕꯤꯔꯦ꯫ ꯅꯆꯥꯗꯤ ꯑꯗꯨꯒꯨꯝꯕ ꯊꯕꯛꯇꯨꯗꯤ ꯄꯨꯟꯁꯤꯗ ꯇꯧꯖꯔꯛꯇ꯭ꯔꯤ, ꯇꯧꯒꯦꯅꯁꯨ ꯈꯟꯖꯗꯦ꯫ ꯏꯄꯜꯅ ꯇꯧꯕꯤꯅꯤꯡꯕ ꯂꯩꯔꯕꯁꯨ ꯑꯗꯨꯝ ꯇꯧꯕꯤꯌꯨ꯫ ꯑꯗꯨꯒ ꯑꯩꯅ ꯍꯧꯖꯤꯛ ꯇꯧꯖꯔꯤꯕꯁꯤꯗꯤ ꯃꯤꯒꯤ ꯆꯦꯛꯀꯣꯟꯗ ꯆꯦꯛ ꯁꯥꯕ ꯌꯥꯎꯖꯕ ꯈꯛꯇꯅꯤ꯫ ꯃꯁꯤꯗꯒꯤ ꯈꯨꯟꯖꯔꯛꯄ ꯁꯦꯜ ꯑꯗꯨꯅ ꯈꯔ ꯈꯔ ꯑꯁꯨꯝ ꯇꯦꯛ ꯇꯦꯛ ꯇꯨꯡꯁꯤꯟꯖꯔꯒ ꯁꯥꯖꯕ ꯌꯨꯝꯅꯤ, ꯂꯩꯗꯨꯅ ꯁꯥꯖꯕꯗꯤ ꯅꯠꯆꯗꯦꯗ." ꯀꯣꯔꯧꯒꯤ ꯋꯥꯉꯥꯡꯗꯨꯗ ꯏꯕꯣꯍꯜꯗꯨ ꯁꯥꯎꯅꯤꯡꯂꯨꯔ ꯃꯥꯜꯂꯦ꯫ "ꯍꯦꯔ ꯏꯕꯨꯡꯉꯣ, ꯆꯦꯛ ꯁꯨꯕ ꯌꯥꯎꯔꯒꯕꯨ ꯆꯦꯛꯀꯤ ꯌꯨꯝ ꯁꯥꯕ ꯉꯝꯕ ꯍꯧꯅꯗꯦꯗ꯫ ꯑꯁꯦꯡ ꯑꯁꯦꯡꯕ ꯑꯆꯨꯝ ꯑꯆꯨꯝꯕꯗꯣ ꯑꯗꯨꯝ ꯍꯥꯏꯌꯨꯅꯦ꯫ ꯑꯩꯅ ꯀ꯭ꯂꯕꯇ ꯇꯥꯛꯂꯗꯤ ꯅꯪꯒꯤ ꯀꯔꯕꯥꯔꯗꯣ ꯁꯂꯥꯛ ꯁꯥꯁꯅꯤꯍꯦ." ꯀꯣꯔꯧꯅ, "ꯏꯄꯜꯁꯤꯡ ꯑꯁꯤꯁꯤꯕꯨ ꯌꯥꯝ ꯁꯥꯎꯅ ꯎꯏꯗ, ꯀꯩꯗꯧꯕꯤꯕ ꯌꯥꯎꯔꯒꯦ? ꯑꯩꯁꯨ ꯑꯩꯅ ꯆꯦꯛ ꯁꯨꯕ ꯌꯥꯎꯖꯔꯛꯂꯤꯕꯁꯦ ꯉꯁꯤ ꯉꯔꯥꯡꯇꯒꯤ ꯋꯥ ꯅꯠꯇꯦ ꯍꯥꯏꯖꯔꯤꯕ꯫ ꯆꯍꯤ 4-5 ꯁꯨꯔꯕ ꯑꯁꯨꯛ ꯀꯨꯏꯅ ꯊꯕꯛ ꯁꯨꯔꯛꯄꯁꯤꯗ ꯆꯦꯛꯀꯤ ꯌꯨꯝ ꯃꯆꯥ ꯑꯃꯒꯤ ꯃꯄꯨ ꯐꯥꯎꯕ ꯑꯣꯏꯕ ꯉꯝꯗ꯭ꯔꯕꯗꯤ ꯅꯨꯄꯥ ꯑꯣꯏꯅ ꯄꯣꯛꯂꯨꯕꯒꯤ ꯀꯔꯤ ꯀꯥꯟꯅꯔꯨꯅꯤ ꯈꯟꯗꯨꯅ ꯑꯗꯨꯛ ꯁꯥꯖꯕꯅꯤꯗ꯫ ꯌꯥꯝꯅ ꯄꯪꯈꯟꯗꯁꯨ ꯍꯦꯛ ꯈꯟꯖꯤꯟꯕꯤꯔꯨꯅꯨ, ꯈꯣꯏꯗꯧ ꯄꯪꯁꯥꯎꯗ ꯁꯥꯎꯅꯤꯡꯅꯕꯅꯤ꯫ ꯏꯄꯜ, ꯑꯗꯨꯗꯤ ꯅꯆꯥ ꯑꯃꯨꯛ ꯆꯠꯆꯔꯨꯈꯤꯒꯦ." ꯑꯁꯤ ꯍꯥꯏꯔꯝꯂꯒ ꯀꯣꯔꯧꯗꯨ ꯏꯕꯣꯍꯜꯒꯤ ꯃꯅꯥꯛꯇꯒꯤ ꯊꯨꯅꯃꯛ ꯊꯥꯗꯣꯛꯇꯨꯅ ꯆꯠꯈ꯭ꯔꯦ꯫ ꯏꯕꯣꯍꯜꯗꯤ ꯃꯁꯥꯗꯨ ꯁꯥꯎꯅꯤꯡꯕꯅ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯦ꯫ ꯃꯔꯦꯡꯕꯥꯟꯗ ꯌꯥꯜꯂꯝꯕ ꯈꯨꯗꯩ ꯑꯗꯨ ꯃꯈꯨꯠꯅ ꯆꯤꯡꯊꯗꯨꯅ ꯐ꯭ꯔꯪ ꯐ꯭ꯔꯪ ꯂꯥꯎꯅ ꯀꯟꯊꯣꯛꯂꯒ ꯁꯥꯎꯅ ꯃꯌꯨꯝꯂꯣꯝꯗ ꯆꯠꯈ꯭ꯔꯦ꯫ ꯀꯣꯔꯧ ꯉꯁꯤꯗꯤ ꯃꯁꯥꯗꯨ ꯈꯔ ꯈꯣꯏꯔꯥꯡ ꯈꯣꯏꯁꯥꯎꯅꯕꯒꯨꯝ ꯇꯧꯏ꯫ ꯃꯊꯧꯗꯤ ꯂꯩꯇ꯭ꯔꯕꯅꯤꯅ ꯃꯤꯅ ꯈꯤꯇꯪ ꯁꯥꯐꯔꯛꯄꯁꯤ ꯎꯕꯗ ꯀꯂꯛꯂꯤꯕ ꯀꯥꯏꯗꯨ ꯑꯣꯏꯔ ꯃꯥꯜꯂꯦ꯫ ꯃꯆꯥꯅꯨꯄꯤꯗꯨꯅ ꯑꯩꯒ ꯈꯪꯅꯩꯌꯦꯅ ꯃꯤꯉꯣꯟꯗ ꯄꯤꯊꯣꯛꯄ ꯉꯝꯕ ꯐꯠꯈꯤꯗ꯭ꯔꯕ ꯑꯍꯜꯅꯤ ꯃꯁꯤ꯫ ꯀꯗꯥꯏꯗ ꯑꯃꯨꯛ ꯊꯦꯡꯅꯔꯨꯏꯅꯣ ꯈꯪꯗꯦꯃꯤ, ꯊꯕꯛꯀ ꯗꯥꯎꯒ ꯑꯝꯇ ꯌꯥꯗꯣꯏ ꯃꯥꯟꯗꯦꯕ ꯉꯁꯤꯁꯦ."
asumna sauna murum murum asum solaga lakpaduna tunglomdagi kanagumba amana thengjilai adubu Korauna masa wang chawba henkibana thengjilaklibba nupa adu oina Koraugi mamangda upna ture Korauna sauna kanano khoidau sauningbane amuk thengjilaidubо Korauna adumna sauna khol khara kanna hairakpa aduda nupa adu onthoraktuna makhut ani lonaduna Korauda kina yengduna lei Koraudi nupa adubu ubada chumna leplamba makhong adu tungda khongpham ani ahum halli Koraudu mana haujik haidokriba wahei adugidamak ninda tawjarai masana masabu hanna hanna jaijarai Nupa adu atay kanas nate magi amata ngairabi machanupi thasnagidamakta leibak na saba sanbi pibirakiba ahal aduni Nupa ahal aduna Koraugi manakta chensilaktuna Ibungo ay lankre aygi thawaibu amuktadi kanbiyuba Korau ahal aduda asum yenglambadagi mapi sukhanghaudana tap tap tarakli Korauna ahal adugi marengbanda makhut anidu paishinduna Ipu aibu masa khangbidraba aine ipuna noma leibaki sanbi aigi jangidamak pibirakibado kaurabo ipua ahaldu ngasai makhai kibana Koraubu urabasu thoina khanjiludabani Korauna adumna hek hairakpaduda Korauda munna yenglai aduga Ipudi isubu khangludredana ibungo napugi punsibu amuktadi kanbiyuba aibu makoina hatkani haiduna tanarakle ai nakhong konduna haijari aibu amukta kanbiyuko nangna Korauna ipu haunade adumna tawbiganuwo nasu leijari aigi jalbu mabungaina pelhanba ngamdrabada ipuna pelhanbikhibane ipugi minungsi laman nasuna tolibane Madugi mahai oina aigi thawai tharabasu ipubudi kangani karisu chingnabiruno ipu nasu leirisidi Asumna masumapu wari tawduna leiringai nupa amana maninglomdagi khol khara waurakna Hai ahal nang tholokla nang chendana kadai phawu chengani arembadane nathoi machadu mangi hauriye sainsi satlawna tawraga loirabaduda sikhangka khangdana Khonda adu tabada Koraudu tungda mamai satlawna leithorai aduga tungda lepliba nupa mari aduda amamamta oini yenglai